ꯑꯩ ꯑꯍꯥꯟꯕꯗ ꯖꯤꯔꯤꯕꯥꯝꯒꯤ ꯄ꯭ꯔꯖꯥ ꯃꯌꯥꯝꯕꯨ ꯈꯨꯔꯨꯝꯖꯔꯤ꯫ ꯉꯔꯥꯡ ꯆꯥꯎꯔꯥꯛꯄ ꯄꯨꯡ 5 ꯇꯥꯔꯛꯄ ꯃꯇꯝꯗ ꯑꯩꯒꯤ ꯃꯔꯨꯞ ꯁ꯭ꯔꯤ ꯑꯦꯁ ꯁꯔꯠ ꯁꯤꯡ ꯕꯣꯔꯥꯊꯣꯟꯒꯤ ꯃꯍꯥꯛꯀꯤ ꯐꯥꯔꯝꯗ ꯀꯔꯤꯒꯨꯝꯕ ꯊꯕꯛ ꯈꯔ ꯆꯠꯄ ꯃꯇꯝꯗ ꯁꯛ ꯈꯪꯗꯕ ꯃꯤꯑꯣꯏ ꯈꯔꯅ ꯐꯥꯔꯒ ꯌꯥꯝ ꯇꯝꯊꯤꯕ ꯃꯑꯣꯡꯗ ꯍꯥꯠꯄꯤꯕꯒꯤ ꯄꯥꯎꯁꯤ ꯍꯦꯛ ꯇꯥꯕꯗꯒꯤ ꯑꯩꯁꯤ ꯊꯃꯣꯏꯁꯤ ꯌꯥꯝ ꯅꯨꯡꯉꯥꯏꯇꯦ꯫ ꯍꯥꯏꯔꯤꯕ ꯊꯧꯗꯣꯛ ꯑꯁꯤ ꯌꯥꯝꯅ ꯅꯨꯡꯉꯥꯏꯇꯕ ꯊꯧꯗꯣꯛ ꯑꯃꯅꯤ꯫ ꯑꯗꯨꯒ ꯂꯣꯏꯅꯅ ꯍꯥꯏꯔꯤꯕ ꯊꯧꯗꯣꯛꯇ ꯆꯦꯟꯅꯕ ꯊꯕꯛ ꯑꯁꯤ ꯑꯩꯅ ꯀꯟꯗꯦꯝ ꯇꯧꯏ꯫ ꯂꯣꯏꯅꯅ ꯑꯩꯈꯣꯏꯒꯤ ꯂꯩꯈꯤꯗ꯭ꯔꯕ ꯑꯩꯒꯤ ꯃꯔꯨꯞꯀꯤ ꯏꯃꯨꯡ ꯃꯅꯨꯡ, ꯁꯥꯒꯩ ꯅꯥꯇꯩ ꯃꯌꯥꯝꯅ ꯊꯦꯡꯅꯔꯤꯕ ꯑꯋꯥꯕꯗꯁꯨ ꯑꯩꯍꯥꯛꯅꯁꯨ ꯁꯔꯨꯛ ꯌꯥꯖꯔꯤ꯫ ꯑꯅꯤꯁꯨꯕ ꯑꯃꯅ, ꯑꯩꯒꯤ ꯖꯤꯔꯤꯕꯥꯝꯗ ꯍꯧꯈꯤꯕ 2023ꯒꯤ ꯃꯦꯒꯤ ꯇꯥꯡ 3ꯗ ꯑꯩꯈꯣꯏꯒꯤ ꯂꯥꯏꯕꯛ ꯊꯤꯕ ꯊꯧꯗꯣꯛ ꯑꯃ ꯊꯣꯛꯄꯒꯤ ꯍꯦꯛ ꯅꯣꯡꯉꯥꯟꯕꯗ ꯇꯥꯡ 4ꯗ ꯑꯩꯈꯣꯏꯒꯤ SPꯒꯤ ꯕꯪꯂꯣꯗ ꯐꯝꯃꯒ ꯑꯩꯈꯣꯏꯅ ꯖꯤꯔꯤꯕꯥꯝꯒꯤ ꯄꯤꯁ ꯀꯃꯤꯇꯤ ꯑꯃ ꯁꯦꯝꯈꯤꯕꯗꯨ ꯃꯁꯤꯅ ꯍꯧꯈꯤꯕ ꯆꯍꯤ ꯑꯃꯁꯤꯗ ꯌꯥꯝ ꯐꯖꯅ ꯍꯣꯠꯅꯔꯝꯃꯤ꯫ ꯃꯌꯥꯝꯒꯤ ꯁꯥꯟꯇꯤ ꯂꯩꯅꯅꯕ ꯌꯥꯝꯅ ꯍꯣꯠꯅꯩ꯫ ꯍꯥꯏꯔꯤꯕ ꯄꯤꯁ ꯀꯃꯤꯇꯤ ꯑꯁꯤ ꯑꯃꯨꯛ ꯍꯦꯟꯅ ꯄꯤꯁ ꯊꯝꯅꯕ ꯍꯣꯠꯅꯕꯁꯤꯗꯤ ꯌꯥꯝꯅ ꯗꯔꯀꯥꯔ ꯑꯣꯏ꯫ ꯑꯩꯁꯨ ꯃꯌꯥꯝꯗ ꯑꯄꯤꯜ ꯇꯧꯖꯅꯤꯡꯉꯤ, ꯃꯁꯤ ꯑꯃꯨꯛꯇꯪ ꯍꯦꯟꯅ ꯑꯩꯈꯣꯏ ꯄꯥꯡꯒꯜ ꯀꯟꯅ ꯍꯣꯠꯅꯃꯤꯟꯅꯁꯤ ꯍꯥꯏꯕꯒꯤ ꯔꯤꯀ꯭ꯋꯦꯁ ꯑꯃ ꯑꯍꯥꯟꯕꯗ ꯄꯤꯁ ꯀꯃꯤꯇꯤꯗ ꯊꯝꯖꯔꯤ꯫ ꯂꯣꯏꯅ ꯂꯣꯏꯅꯅ ꯖꯤꯔꯤꯕꯥꯝꯗ ꯂꯩꯔꯤꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁ, ꯃꯩꯔꯥ ꯄꯥꯏꯕꯤ ꯏꯃꯥꯁꯤꯡ, ꯁꯥꯇ꯭ꯔ ꯁꯪꯁꯊꯥꯟ ꯑꯃꯗꯤ ꯑꯩꯈꯣꯏꯒꯤ ꯔꯨꯔꯦꯜ ꯑꯃꯁꯨꯡ ꯑꯔꯕꯥꯟꯒꯤ ꯏꯂꯦꯛꯇꯦꯗ ꯕꯣꯗꯤ ꯃꯌꯥꯝ, ꯄꯣꯂꯤꯇꯤꯀꯦꯜ ꯄꯥꯔꯇꯤ ꯄꯨꯝꯅꯃꯛ ꯑꯩ ꯁꯨꯞꯆꯜꯂꯒ ꯃꯌꯥꯝꯗ ꯔꯤꯀ꯭ꯋꯦꯁ ꯑꯃ ꯇꯧꯖꯅꯤꯡꯕꯗꯤ, ꯍꯥꯏꯔꯤꯕ ꯑꯩꯒꯤ ꯃꯔꯨꯞ ꯁꯔꯠꯀꯤ ꯌꯨꯝꯗ ꯊꯣꯛꯄ ꯊꯧꯗꯣꯛꯀꯨꯝꯅ ꯑꯃꯨꯛ ꯍꯟꯅ ꯖꯤꯔꯤꯗ ꯑꯃꯨꯛ ꯍꯟꯅ ꯊꯣꯛꯍꯟꯗꯅꯕ ꯑꯩꯈꯣꯏ ꯃꯌꯥꯝꯅ ꯍꯣꯠꯅꯃꯤꯟꯅꯁꯤ꯫ ꯑꯗꯨꯒꯤ ꯍꯣꯠꯅꯕꯗ ꯑꯩꯍꯥꯛꯁꯨ ꯖꯤꯔꯤꯒꯤ MLA ꯑꯃ ꯑꯣꯏꯅ ꯇꯧꯐꯝ ꯊꯣꯛꯄ ꯑꯩꯒꯤꯁꯨ ꯗꯥꯏꯇꯁꯨ ꯑꯩꯁꯨ ꯄꯨꯖꯒꯦ꯫ ꯃꯌꯥꯝ ꯄꯨꯟꯅ ꯍꯣꯠꯅꯃꯤꯟꯅꯁꯤ, ꯖꯤꯔꯤꯕꯥꯝꯁꯤ ꯁꯥꯟꯇꯤꯒꯤ ꯂꯝ ꯑꯃ ꯑꯣꯏꯍꯟꯁꯤ ꯍꯥꯏꯕꯒꯤ ꯑꯄꯤꯜ ꯑꯃ ꯊꯝꯕꯒ ꯂꯣꯏꯅꯅ ꯃꯌꯥꯝꯕꯨ ꯈꯨꯔꯨꯝꯖꯔꯤ꯫